ꯃꯔꯨꯞ ꯃꯌꯥꯝꯕꯨ ꯑꯍꯥꯟꯕꯃꯛꯇꯗ ꯕꯤꯅꯣꯗ ꯂꯥꯏꯅ ꯈꯨꯔꯨꯝꯖꯔꯤ. ꯉꯁꯤꯒꯤ ꯃꯊꯦꯜꯁꯦ ꯀꯣꯠꯅꯕ ꯑꯃ ꯌꯥꯎꯔꯦ, ꯑꯗꯨꯒ ꯃꯥꯏꯔꯦꯟ ꯈꯤꯇꯪ ꯑꯃ ꯊꯣꯡꯉꯦ, ꯑꯗ ꯍꯩꯔꯤꯕꯣꯞ ꯑꯃ ꯌꯥꯎꯔꯦ, ꯑꯗ ꯌꯣꯡꯆꯥꯛ ꯃꯄꯥꯟ ꯁꯤꯡꯖꯨ ꯑꯃ ꯌꯥꯎꯔꯦ, ꯍꯪꯒꯥꯝ ꯈꯤꯇꯪ ꯑꯃ, ꯏꯔꯣꯝꯕ ꯈꯤꯇꯪ ꯑꯃ. ꯑꯗꯨꯗꯤ ꯃꯔꯨꯞ ꯃꯌꯥꯝ ꯆꯥꯕ ꯍꯧꯔꯁꯦ. ꯁꯤꯗꯤ ꯄꯥꯏꯔꯒꯦ ꯑꯩꯅ, ꯊꯝꯐꯝ ꯂꯩꯇ꯭ꯔꯦ ꯉꯁꯤꯗꯤ. ꯏꯔꯣꯝꯕ ꯍꯥꯟꯅ ꯆꯥꯔꯒꯦ. ꯃꯊꯦꯜ ꯌꯥꯝꯕꯁꯦ ꯀꯣꯛ ꯌꯥꯝ ꯉꯥꯎꯒꯜꯂꯦ, ꯑꯗꯨ ꯇꯝꯒꯦꯕ ꯈꯔ ꯈꯔ. ꯅꯍꯥꯟꯁꯨ ꯃꯤꯒꯤ ꯆꯥꯛꯇꯣ ꯄꯤꯔꯒ ꯀꯣꯛ ꯉꯥꯎꯗꯅ ꯇꯧꯕꯗꯣ. ꯑꯗꯨꯅ ꯈꯔ ꯇꯝꯒꯦ ꯃꯔꯨꯞ ꯃꯌꯥꯝ. ꯑꯩꯁꯦ ꯃꯊꯦꯜ ꯌꯥꯝꯕꯗꯩ ꯃꯤꯅꯁꯨ ꯍꯥꯏꯔꯛꯏ, ꯅꯀꯣꯛ ꯉꯥꯎꯔꯕ꯭ꯔꯣꯅ ꯍꯥꯏꯔꯛꯏꯕ. ꯑꯗꯩꯗ ꯑꯩꯅ ꯑꯗꯨꯒꯤ ꯇꯝꯃꯤꯅꯦ. ꯐꯥꯒꯤ ꯇꯧꯕꯅꯤꯗ. ꯈꯨꯍꯥꯎꯊꯤ. ꯍꯩꯔꯤꯕꯣꯞꯅ ꯌꯥꯝ ꯍꯥꯎꯋꯦ. ꯇꯣꯠꯇꯤ ꯍꯦꯛꯇ ꯇꯧꯕ. ꯌꯣꯡꯆꯥꯛ ꯁꯤꯡꯖꯨ. Mỡ mà anh kitang ito. Yam na ba sa kapag dyan. Yung takong dyan. Gọt ka. Gọt ka. Hanggang taon din yan. Kalba. Yang kau gue lihat aja. Ang uringin tadi. Dia nam hati aja.
ꯑꯁꯦꯡꯕꯒꯤꯁꯨ ꯑꯗꯨꯅ ꯃꯥꯡꯗ ꯂꯩꯕ ꯍꯦꯟꯖꯥꯡꯗꯨ ꯀꯥꯎꯔꯦꯕ ꯆꯥꯕ ꯃꯥꯏꯔꯦꯟꯁꯨ ꯌꯥꯝ ꯍꯥꯎꯋꯦ ꯍꯪꯒꯥꯝꯁꯦ ꯆꯥꯔꯁꯤꯀꯣ ꯃꯌꯥꯝ ꯉꯁꯤꯗꯤ ꯑꯃꯣꯠꯄ ꯌꯥꯝ ꯃꯥꯟꯗ꯭ꯔꯣ ꯑꯩꯁꯦ ꯁꯤꯗꯁꯨ ꯃꯌꯥꯝ ꯊꯥꯡꯒꯜꯂꯦ ꯁꯤꯗꯁꯨ ꯍꯪꯒꯥꯝ ꯊꯥꯡꯒꯜꯂꯦ ꯁꯤꯗꯁꯨ ꯆꯥꯛ ꯊꯥꯡꯒꯜꯂꯦ ꯑꯃꯣꯠꯄ ꯌꯥꯝ ꯃꯥꯜꯂꯦ ꯃꯌꯥꯝ ꯁꯥꯎꯕꯤꯅꯨꯀꯣ ꯃꯌꯥꯝ ꯆꯥꯕꯁꯨ ꯂꯣꯏꯁꯜꯂꯦ ꯉꯁꯤꯒꯤ ꯃꯊꯦꯜꯁꯦ ꯑꯗꯨꯝ ꯃꯥꯏꯔꯦꯟ ꯊꯣꯡꯕꯁꯨ ꯍꯥꯎꯋꯦ ꯑꯗꯨ ꯏꯔꯣꯝꯕꯁꯨ ꯌꯥꯎꯕ ꯑꯗꯣ ꯍꯪꯒꯥꯝꯁꯨ ꯑꯃꯨꯛ ꯂꯦꯝꯍꯧꯋꯦ ꯑꯩꯗꯤ ꯃꯊꯦꯜ ꯌꯥꯝ ꯍꯦꯛꯇ ꯉꯥꯎꯕꯗꯣ ꯑꯗꯨꯅꯤ ꯃꯌꯥꯝ ꯋꯥꯔꯧꯕꯤꯒꯅꯨ ꯕꯤꯅꯣꯗ ꯂꯥꯏꯅ ꯃꯔꯨꯞ ꯃꯌꯥꯝꯕꯨ ꯑꯃꯨꯛꯀ ꯍꯟꯅ ꯈꯨꯔꯨꯝꯖꯔꯤ ꯃꯊꯪꯒꯤ ꯚꯤꯗꯤꯑꯣꯗ ꯑꯃꯨꯛ ꯎꯅꯔꯁꯦ